ꯂꯈꯤꯄꯨꯔ ꯑꯣꯟꯂꯥꯏꯟꯅ ꯄꯨꯊꯣꯛꯆꯕ ꯃꯦꯒꯤ ꯇꯥꯡ 1, ꯅꯤꯡꯊꯧꯀꯥꯕ ꯅꯨꯃꯤꯠꯀꯤ ꯈꯣꯝꯖꯤꯟꯕ ꯄꯥꯎ ꯇꯥꯕꯤꯔꯁꯤ꯫ ꯑꯍꯥꯟꯕꯗ ꯃꯔꯨꯑꯣꯏꯕ ꯄꯥꯎ꯫ ꯅꯦꯁꯅꯦꯜ ꯍꯥꯏꯋꯦ 37 ꯂꯝꯕꯤ ꯑꯁꯤ ꯑꯊꯨꯕ ꯃꯇꯝꯗ ꯁꯦꯝꯕꯤꯌꯨ ꯍꯥꯏꯅ All Jiribam Road Transport Drivers Unionꯅ appeal ꯇꯧꯔꯛꯂꯤ꯫ ꯑꯁꯥꯝꯒꯤ 2016 ꯕꯦꯆꯀꯤ ACS officer ꯑꯅꯤ ꯌꯨꯝꯅꯥꯝ ꯑꯣꯡꯕꯤ ꯑꯔꯥꯝꯕ ꯃꯤꯅꯔꯚꯥ ꯗꯦꯕꯤ ꯑꯃꯗꯤ ꯃꯤꯁ ꯁꯪꯒꯤꯇꯥ ꯗꯦꯕꯤ ADC ꯑꯣꯏꯅ ꯄꯣꯁꯇꯤꯡ ꯄꯤꯈ꯭ꯔꯦ꯫ ꯃꯅꯤꯄꯨꯔꯤ ꯃꯦꯗꯤꯌꯝ ꯁ꯭ꯀꯨꯜꯁꯤꯡ ꯐꯒꯠꯍꯟꯅꯕ ꯑꯃꯗꯤ ꯇꯔꯥꯝꯅ ꯑꯣꯛꯄꯒꯤ ꯊꯧꯔꯝ ꯑꯃ ꯀꯁꯥꯔ ꯖꯣꯏꯄꯨꯔꯗ ꯄꯥꯡꯊꯣꯛꯈ꯭ꯔꯦ꯫ ꯁꯣꯅꯥꯏꯗ ꯄꯥꯡꯊꯣꯛꯈꯤꯕ ꯊꯧꯔꯝ ꯑꯃꯗ ꯄꯔꯤꯁꯠꯅ ꯏꯀꯥꯏ ꯈꯨꯝꯅꯕꯤꯔꯛꯈ꯭ꯔꯕ ꯑꯣꯖꯥ ꯑꯍꯨꯝꯕꯨ ꯇꯔꯥꯝꯅ ꯑꯣꯛꯈ꯭ꯔꯦ꯫ ꯃꯅꯤꯄꯨꯔꯤ ꯁꯥꯍꯤꯇ꯭ꯌ ꯄꯔꯤꯁꯠ ꯑꯁꯥꯝ ꯀꯥꯝꯔꯨꯞ ꯗꯤꯁꯇ꯭ꯔꯤꯛ ꯀꯃꯤꯇꯤꯒꯤ 34ꯁꯨꯕ ꯆꯍꯤꯒꯤ ꯃꯤꯐꯝꯂꯦꯟ ꯄꯥꯡꯊꯣꯛꯈ꯭ꯔꯦ꯫ ꯇꯣꯉꯥꯟ ꯇꯣꯉꯥꯟꯕ ꯕꯨꯊ ꯂꯦꯚꯦꯜꯒꯤ ꯃꯤꯍꯨꯠꯁꯤꯡꯒ ꯂꯣꯏꯅꯅ ꯄ꯭ꯔꯙꯥꯟ ꯃꯟꯇ꯭ꯔꯤꯒꯤ 100ꯔꯛꯁꯨꯕ ꯊꯃꯣꯏꯒꯤ ꯄꯥꯎꯗꯝ ꯇꯥꯃꯤꯟꯅꯈ꯭ꯔꯦ ꯑꯃꯁꯨꯡ 22ꯁꯨꯕ N ꯄꯇꯃꯥ ꯗꯦꯕꯤ ꯃꯦꯃꯣꯔꯤꯌꯦꯜ ꯃꯦꯟꯁ ꯀꯥꯡ ꯇꯨꯔꯅꯥꯃꯦꯟꯠ 2023 ꯍꯧꯗꯣꯛꯈ꯭ꯔꯦ꯫ ꯍꯧꯖꯤꯛ ꯃꯄꯨꯡ ꯑꯣꯏꯕ ꯄꯥꯎ ꯇꯥꯕꯤꯔꯁꯤ꯫ ꯃꯅꯤꯄꯨꯔꯒꯤ ꯌꯥꯝꯅꯃꯛ ꯃꯔꯨ ꯑꯣꯏꯔꯤꯕ ꯂꯝꯕꯤ ꯅꯦꯁꯅꯦꯜ ꯍꯥꯏꯋꯦ 37ꯀꯤ ꯖꯤꯔꯤꯕꯥꯝꯗꯒꯤ ꯃꯀꯨꯒꯤ ꯁꯔꯨꯛꯇ All Jiribam Road Transport Drivers Unionꯅ ꯉꯔꯥꯡ ꯂꯝꯕꯤꯒꯤ ꯐꯤꯕꯝ ꯌꯦꯡꯁꯤꯟꯕ ꯆꯠꯂꯨꯕ ꯃꯇꯝꯗ ꯑꯆꯧꯕ ꯄꯣꯠꯍꯣꯜꯁꯤꯡ ꯂꯩꯕ ꯊꯦꯡꯅꯔꯛꯈ꯭ꯔꯦ꯫ ꯍꯥꯏꯔꯤꯕ ꯄꯣꯠꯍꯣꯜꯁꯤꯡ ꯑꯁꯤꯅ ꯃꯔꯝ ꯑꯣꯏꯔꯒ ꯗ꯭ꯔꯥꯏꯚꯔꯁꯤꯡꯅ ꯒꯥꯔꯤ ꯊꯧꯕꯗ ꯑꯋꯥꯕ ꯀꯌꯥ ꯃꯥꯌꯣꯛꯅꯔꯦ ꯍꯥꯏꯔꯤ꯫ ꯃꯔꯝ ꯑꯁꯤꯅ ꯂꯝꯕꯤ ꯑꯁꯤ ꯑꯊꯨꯕ ꯃꯇꯝꯗ ꯁꯦꯝꯖꯤꯟꯕꯤꯌꯨ, ꯀꯔꯤꯒꯨꯝꯕ ꯁꯦꯝꯖꯤꯟꯕꯤꯗ꯭ꯔꯕꯗꯤ ꯑꯀꯟꯕ ꯈꯣꯡꯖꯪ ꯆꯪꯁꯤꯟꯕꯒꯤ ꯋꯥꯈꯜꯂꯣꯟ ꯂꯩ ꯍꯥꯏꯅ All Jiribam Road Transport Drivers Unionꯒꯤ president Mutum ꯇꯣꯝꯕꯥꯕꯨꯅ ꯄꯥꯎꯃꯤꯁꯤꯡꯗ ꯐꯣꯡꯗꯣꯔꯛꯈ꯭ꯔꯦ꯫ ꯃꯍꯥꯛꯅ ꯍꯥꯏ, ꯃꯇꯝ ꯀꯌꯥꯒꯤ ꯃꯃꯥꯡꯗꯒꯤ ꯖꯤꯔꯤꯕꯥꯝ ꯗ꯭ꯔꯥꯏꯚꯔꯁ ꯌꯨꯅꯤꯌꯟꯅ ꯃꯔꯤ ꯂꯩꯅꯕꯁꯤꯡꯗ ꯂꯝꯕꯤ ꯑꯁꯤꯒꯤ ꯃꯇꯥꯡꯗ ꯌꯦꯡꯁꯤꯟꯕꯤꯅꯕ ꯍꯥꯏꯖꯗꯨꯅ ꯂꯥꯛꯂꯤ꯫ ꯂꯝꯕꯤ ꯃꯌꯥꯏꯗ ꯂꯩꯔꯤꯕ ꯀꯣꯝꯁꯤꯡ ꯑꯁꯤꯅ ꯃꯔꯝ ꯑꯣꯏꯔꯒ ꯒꯥꯔꯤꯒꯤ ꯀ꯭ꯔꯥꯎꯟ ꯀꯥꯏꯕ, ꯒꯥꯔꯤ ꯄꯪꯆꯔ ꯑꯣꯏꯕ, ꯁ꯭ꯄ꯭ꯔꯤꯡ ꯇꯦꯛꯄ ꯑꯃꯗꯤ ꯒꯥꯔꯤ ꯂꯣꯡꯊꯣꯛꯄ ꯀꯌꯥ ꯊꯦꯡꯅꯈ꯭ꯔꯦ꯫ ꯂꯝꯕꯤ ꯑꯁꯤꯗ ꯆꯥꯅ ꯊꯛꯅꯕ ꯄꯣꯠꯆꯩ ꯄꯨꯔꯤꯕ ꯗ꯭ꯔꯥꯏꯚꯔꯁꯤꯡꯕꯨ ꯅꯨꯡꯁꯤꯕꯤꯌꯨ ꯑꯃꯗꯤ ꯗ꯭ꯔꯥꯏꯚꯔꯒꯤ ꯑꯋꯥꯕ ꯑꯁꯤ ꯎꯕꯤꯌꯨ ꯍꯥꯏꯅ All Jiribam Road Transport Drivers Unionꯒꯤ ꯃꯥꯏꯀꯩꯗꯒꯤ ꯑꯄꯤꯜ ꯇꯧꯔꯛꯂꯤ꯫ ꯂꯝꯕꯤꯒꯤ ꯌꯦꯡꯁꯤꯟ ꯈꯣꯡꯆꯠ ꯑꯗꯨꯗ ꯚꯥꯏꯁ ꯄ꯭ꯔꯁꯤꯗꯦꯟꯠ ꯁꯅꯁꯝ ꯄ꯭ꯔꯇꯥꯞ ꯑꯃꯗꯤ ꯏꯟꯐꯣꯔꯃꯦꯁꯟ ꯁꯦꯀ꯭ꯔꯦꯇꯔꯤ N ꯑꯔꯨꯟꯁꯨ ꯁꯔꯨꯛ ꯌꯥꯈꯤ ꯍꯥꯏꯅ ꯖꯤꯔꯤ ꯅ꯭ꯌꯨꯁ ꯅꯦꯠꯋꯔꯛꯇꯒꯤ ꯐꯪꯕ ꯄꯥꯎ ꯑꯁꯤꯅ ꯍꯥꯏꯔꯤ꯫ ꯑꯩꯈꯣꯏ All Jiribam Road Transport Driver Unionꯅ ꯖꯤꯔꯤꯕꯥꯝꯗꯒꯤ ꯏꯝꯐꯥꯜ ꯆꯦꯜꯂꯤꯕ ꯒꯥꯔꯤꯁꯤꯡꯒꯤ ꯑꯋꯥ ꯑꯅꯥ ꯇꯥꯕꯗꯒꯤ ꯑꯩꯈꯣꯏꯅ ꯍꯥꯏꯔꯤꯕ NH 37, national highway 37 ꯑꯁꯤꯗ ꯃꯇꯦꯛ ꯈꯔ ꯃꯀ꯭ꯔꯨ ꯐꯥꯎꯕ ꯑꯩꯈꯣꯏꯅ ꯆꯠꯆꯔꯨꯕ ꯃꯇꯝꯗ, ꯖꯤꯔꯤꯕꯥꯝꯗꯒꯤ ꯏꯝꯐꯥꯜꯒꯤ ꯃꯅꯨꯡ, ꯍꯥꯏꯕꯗꯤ ꯑꯩꯈꯣꯏꯒꯤ ꯖꯤꯔꯤꯕꯥꯝꯗꯒꯤꯅ ꯃꯀ꯭ꯔꯨ ꯐꯥꯎꯒꯤ ꯃꯅꯨꯡꯁꯤꯗ ꯑꯗꯨꯛꯀꯤ ꯃꯇꯤꯛ ꯂꯝꯕꯤꯁꯦ ꯐꯠꯂꯝꯗ꯭ꯔꯦ꯫ ꯃꯁꯤꯒꯤ ꯃꯃꯥꯡꯗ ꯑꯩꯈꯣꯏꯅꯁꯨ ꯀꯌꯥꯔꯛ ꯍꯟꯅ ꯃꯅꯤꯄꯨꯔ ꯒꯚꯔꯟꯃꯦꯟꯠ ꯑꯃꯗꯤ ꯃꯔꯤ ꯂꯩꯅꯕ ꯑꯣꯊꯣꯔꯤꯇꯤꯗ ꯍꯥꯏꯖꯈ꯭ꯔꯕꯅꯤ꯫ ꯑꯗꯨꯕꯨ ꯃꯇꯦꯛ ꯈꯔ ꯈꯔꯗꯤ ꯌꯥꯝꯅ ꯄꯣꯠꯍꯣꯜ ꯌꯥꯎꯕꯅ ꯃꯔꯝ ꯑꯣꯏꯔꯒ ꯒꯥꯔꯤ ꯐꯥꯎꯕ ꯃꯐꯝ ꯑꯁꯤꯗ ꯌꯦꯡꯕꯤꯌꯨ, ꯑꯩꯈꯣꯏꯒꯤ ꯇꯨꯡꯗ ꯂꯩꯔꯤꯕ ꯃꯐꯝ ꯑꯁꯤ, ꯑꯁꯤꯒꯤ ꯃꯐꯝ ꯑꯁꯤꯗ ꯒꯥꯔꯤ ꯑꯅꯤ ꯁꯨꯔꯕꯅꯤ ꯇꯥꯔꯤꯕ꯫ ꯍꯥꯏꯔꯤꯕ ꯑꯩꯈꯣꯏꯒꯤ NH 37 ꯑꯁꯤꯒꯤ ꯖꯤꯔꯤꯕꯥꯝꯗꯒꯤꯅ ꯃꯀ꯭ꯔꯨ ꯐꯥꯎꯒꯤ ꯃꯅꯨꯡ ꯑꯁꯤꯗ ꯐꯠꯇꯕ ꯄꯣꯠꯍꯣꯜ ꯃꯌꯥꯝ ꯑꯁꯤ ꯑꯊꯨꯕ ꯃꯇꯝꯗ ꯁꯦꯝꯖꯤꯟꯕꯤꯌꯨ, ꯑꯃꯗꯤ ꯀꯔꯤꯒꯨꯝꯕ ꯑꯊꯨꯕ ꯃꯇꯝꯗ ꯁꯦꯝꯖꯤꯟꯗꯕ ꯇꯥꯔꯒꯗꯤ ꯍꯧꯖꯤꯛ ꯏꯀꯨꯏ ꯀꯨꯏꯗꯅ ꯅꯣꯡ ꯆꯤꯡꯁꯨ ꯂꯥꯛꯀꯗꯕ ꯃꯔꯝ ꯑꯣꯏꯕꯅꯤꯅ ꯑꯩꯈꯣꯏꯒꯤ ꯗ꯭ꯔꯥꯏꯚꯔꯁꯤꯡꯁꯤ ꯑꯗꯨꯛꯀꯤ ꯃꯇꯤꯛ ꯑꯋꯥꯕ ꯃꯥꯌꯣꯛꯅꯗꯨꯅ ꯆꯠꯂꯤꯕ ꯑꯃꯗꯤ ꯑꯀꯨꯠꯄ ꯄꯣꯠꯍꯣꯜꯁꯤꯡꯁꯤꯗ ꯒꯥꯔꯤ ꯇꯥꯁꯟꯗꯨꯅ ꯑꯃꯗꯤ ꯐꯩꯖꯤꯟꯗꯨꯅ ꯂꯩꯕꯅ ꯃꯔꯝ ꯑꯣꯏꯔꯒ ꯗ꯭ꯔꯥꯏꯚꯔꯁꯤꯡꯁꯦ ꯑꯗꯨꯛꯀꯤ ꯃꯇꯤꯛ ꯑꯋꯥꯕ ꯅꯪꯅꯔꯦ꯫ ꯃꯔꯝ ꯑꯗꯨꯅ ꯃꯅꯤꯄꯨꯔ ꯒꯚꯔꯟꯃꯦꯟꯠꯗ ꯑꯩꯈꯣꯏꯅ ꯑꯄꯤꯜ ꯇꯧꯖꯕꯗꯤ, ꯍꯥꯏꯔꯤꯕ ꯂꯝꯕꯤ ꯑꯁꯤ ꯑꯊꯨꯕ ꯃꯇꯝꯗ ꯁꯦꯝꯕꯤꯗꯅ ꯗ꯭ꯔꯥꯏꯚꯔꯁꯤꯡꯅ ꯄꯣꯠ ꯆꯩ ꯄꯨꯕ ꯃꯇꯝꯗ ꯅꯨꯡꯉꯥꯏꯅ ꯑꯃꯗꯤ ꯃꯈꯣꯏꯒꯤ ꯃꯄꯨꯟꯁꯤꯗꯨ ꯁꯣꯏꯗ ꯉꯥꯝꯗꯅꯕꯒꯤꯗꯃꯛꯇ ꯊꯧꯔꯥꯡ ꯇꯧꯕꯤꯌꯨ ꯍꯥꯏꯕꯁꯦ ꯍꯥꯏꯖꯔꯤꯕꯅꯤ꯫ ꯑꯗꯨꯒ ꯀꯔꯤꯒꯨꯝꯕ ꯑꯩꯈꯣꯏꯅ All Jiribam Road Transport Driver Unionꯒꯤ ꯃꯥꯏꯀꯩꯗꯒꯤ ꯍꯥꯏꯖꯔꯤꯕꯁꯦ ꯑꯊꯨꯕ ꯃꯇꯝꯗ ꯇꯧꯕꯤꯗ꯭ꯔꯒꯗꯤ ꯑꯩꯈꯣꯏꯅ ꯇ꯭ꯔꯥꯟꯁꯄꯣꯔꯇꯔꯁꯤꯡ ꯑꯃꯗꯤ ꯗ꯭ꯔꯥꯏꯚꯔ ꯃꯌꯥꯝ ꯂꯣꯏꯅꯅ ꯌꯨꯅꯤꯌꯟ ꯄꯨꯜꯂꯒ ꯑꯩꯈꯣꯏ ꯑꯀꯟꯕ ꯈꯣꯡꯖꯪ ꯆꯪꯁꯤꯜꯂꯛꯄꯒꯤ ꯑꯩꯈꯣꯏꯒꯤ ꯑꯁꯥꯁꯨ ꯆꯥꯎꯅ ꯂꯩꯖꯔꯦ ꯍꯥꯏꯕꯁꯦ ꯃꯅꯤꯄꯨꯔ ꯒꯚꯔꯟꯃꯦꯟꯠ ꯑꯃꯗꯤ ꯃꯔꯤ ꯂꯩꯅꯕ ꯑꯣꯊꯣꯔꯤꯇꯤꯗ ꯈꯪꯍꯟꯖꯔꯤ꯫ ꯑꯁꯥꯝ ꯂꯩꯉꯥꯛꯅ ꯑꯦꯄ꯭ꯔꯤꯜꯒꯤ ꯇꯥꯡ 27ꯇ ꯊꯣꯛꯈꯤꯕ ꯅꯣꯇꯤꯐꯤꯀꯦꯁꯟ ꯑꯃꯒꯤ ꯃꯇꯨꯡ ꯏꯟꯅ, ꯀꯁꯥꯔ ꯖꯤꯂꯥꯒꯤ ꯀꯥꯇꯤꯒꯨꯔꯥ ꯁꯔꯀꯜꯒꯤ ꯁꯔꯀꯜ ꯑꯣꯐꯤꯁꯔ ꯑꯣꯏꯅ ꯊꯧ ꯄꯨꯕꯤꯔꯝꯕꯤ ꯌꯨꯝꯅꯥꯝ ꯑꯣꯡꯕꯤ ꯑꯔꯥꯝꯕꯝ ꯃꯤꯅꯔꯚꯥ ꯗꯦꯕꯤ ꯄ꯭ꯔꯣꯃꯣꯁꯟ ꯐꯪꯗꯨꯅ ꯀꯔꯤꯝꯒꯟꯖ ꯖꯤꯂꯥꯒꯤ ADC ꯑꯣꯏꯅ ꯄꯣꯁꯇꯤꯡ ꯄꯤꯈ꯭ꯔꯦ꯫ ꯃꯁꯤꯒꯤ ꯃꯃꯥꯡꯗ ꯃꯍꯥꯛ ꯎꯗꯥꯜꯒꯨꯔꯤ, ꯗꯨꯂꯤꯌꯥꯖꯥꯟ ꯑꯃꯗꯤ ꯕꯣꯔꯄꯦꯇꯥ ꯖꯤꯂꯥꯗ ꯑꯦꯁꯤꯁꯇꯦꯟꯠ ꯀꯃꯤꯁꯅꯔ, ꯁꯔꯀꯜ ꯑꯣꯐꯤꯁꯔ ꯑꯃꯗꯤ BDO ꯑꯣꯏꯅ ꯊꯕꯛ ꯄꯨꯕꯤꯔꯝꯃꯤ꯫ ꯅꯣꯇꯤꯐꯤꯀꯦꯁꯟ ꯑꯗꯨꯒꯤ ꯃꯇꯨꯡ ꯏꯟꯅ ꯅꯜꯕꯥꯔꯤ DC ꯑꯣꯐꯤꯁꯇ ꯑꯦꯁꯤꯁꯇꯦꯟꯠ ꯀꯃꯤꯁꯅꯔ ꯑꯣꯏꯅ ꯊꯧ ꯄꯨꯕꯤꯔꯝꯕꯤ ꯃꯤꯁ ꯁꯪꯒꯤꯇꯥ ꯗꯦꯕꯤꯕꯨꯁꯨ ꯄ꯭ꯔꯣꯃꯣꯁꯟ ꯄꯤꯗꯨꯅ ꯙꯦꯃꯥꯖꯤ ꯖꯤꯂꯥꯗ ADC ꯑꯣꯏꯅ ꯄꯣꯁꯇꯤꯡ ꯄꯤꯈ꯭ꯔꯦ꯫ ꯃꯤꯇꯩ ꯅꯨꯄꯤ ꯃꯆꯥ ꯑꯅꯤꯅ ꯄ꯭ꯔꯣꯃꯣꯁꯟ ꯐꯪꯗꯨꯅ ADC ꯑꯣꯏꯅ ꯄꯣꯁꯇꯤꯡ ꯄꯤꯈꯤꯕ ꯑꯁꯤꯗ ꯃꯥꯏꯀꯩ ꯀꯌꯥꯗꯒꯤ ꯍꯔꯥꯎ ꯅꯨꯡꯉꯥꯏꯕ ꯐꯣꯡꯗꯣꯛꯅꯔꯤ꯫ ꯅꯤꯡꯁꯤꯡꯕ ꯌꯥꯏ, ꯍꯧꯈꯤꯕ 2016ꯇ ꯃꯤꯇꯩ ꯅꯨꯄꯤ ꯃꯆꯥ ꯑꯍꯨꯝꯅ APSCꯅ ꯂꯧꯕ ꯀꯝꯕꯥꯏꯟ ꯀꯝꯄꯤꯇꯤꯇꯤꯚ ꯑꯦꯛꯖꯥꯃꯤꯅꯦꯁꯟ ꯀ꯭ꯋꯥꯂꯤꯐꯥꯏ ꯑꯣꯏꯗꯨꯅ ACS officer ꯑꯣꯏꯈꯤ꯫ ꯑꯗꯨꯕꯨ ꯂꯥꯏꯕꯛ ꯊꯤꯕꯗꯤ ꯃꯈꯣꯏ ꯑꯍꯨꯝꯒꯤ ꯃꯅꯨꯡꯗ ꯁ꯭ꯔꯤꯃꯇꯤ ꯕꯦꯝꯊꯣꯏ ꯆꯅꯨ ꯃꯅꯨꯡ ꯃꯇꯝ ꯆꯥꯗꯅ ꯇꯥꯏꯕꯪ ꯊꯥꯗꯣꯛꯈꯤꯕꯅꯤ꯫ ꯅꯨꯡꯉꯥꯏꯔꯕ ꯄꯥꯎꯖꯦꯜ, ꯅꯨꯡꯉꯥꯏꯔꯕ ꯄꯥꯎꯖꯦꯜ꯫ ꯎꯟꯁꯥꯒ ꯃꯔꯤ ꯂꯩꯅꯕ ꯑꯅꯥꯕ ꯃꯈꯜ ꯀꯌꯥꯃꯔꯨꯝ ꯂꯥꯌꯦꯡꯕ ꯍꯧꯖꯔꯦ꯫ ꯎꯟꯁꯥꯒꯤ ꯂꯝꯗ ꯃꯃꯤꯡ ꯂꯩꯔꯕ ꯗꯔꯃꯥꯇꯣꯂꯣꯖꯤꯁꯠ ꯗꯥꯛꯇꯔ ꯌꯨꯝꯅꯥꯝ ꯂꯣꯀꯦꯟꯗ꯭ꯔ ꯁꯤꯡ, MD, AIIMS new ꯗꯦꯜꯂꯤꯅ ꯎꯟꯁꯥꯒꯤ ꯑꯅꯥꯕ ꯃꯈꯜ ꯀꯌꯥ ꯂꯥꯌꯦꯡꯕ ꯍꯧꯔꯦ꯫ ꯀꯁꯥꯔ ꯂꯈꯤꯄꯨꯔ ꯈꯨꯃꯟ ꯃꯅꯤꯡ ꯂꯩꯀꯥꯏꯗ ꯆꯌꯣꯜꯗ ꯑꯅꯤꯔꯛ ꯂꯩꯕꯥꯛꯄꯣꯛꯄ ꯑꯃꯁꯨꯡ ꯌꯨꯝꯁꯀꯩꯁ ꯅꯨꯃꯤꯠ ꯈꯨꯗꯤꯡꯒꯤ ꯂꯩꯕꯥꯛꯄꯣꯛꯄ ꯅꯨꯃꯤꯠꯇ ꯅꯨꯡꯊꯤꯜꯒꯤ ꯄꯨꯡ 2ꯗꯒꯤ ꯅꯨꯡꯊꯤꯜꯒꯤ ꯄꯨꯡ 7 ꯐꯥꯎꯕ, ꯑꯗꯨꯒ ꯌꯨꯝꯁꯀꯩꯁ ꯅꯨꯃꯤꯠꯇꯅ ꯑꯌꯨꯛꯀꯤ ꯄꯨꯡ 6ꯇꯒꯤ ꯑꯌꯨꯛꯀꯤ ꯄꯨꯡ 10 ꯐꯥꯎꯕ ꯂꯥꯌꯦꯡ ꯆꯠꯊꯔꯤ꯫ ꯔꯦꯖꯤꯁꯇ꯭ꯔꯦꯁꯟ ꯑꯃꯁꯨꯡ ꯑꯀꯨꯞꯄ ꯃꯔꯣꯜꯒꯤꯗꯃꯛ ꯃꯣꯕꯥꯏꯜ ꯅꯝꯕꯔ 9435548402 ꯅꯠꯇ꯭ꯔꯒ 7637913072 ꯅꯝꯕꯔ ꯑꯁꯤꯗ ꯄꯥꯎ ꯐꯥꯎꯕꯤꯅꯕ ꯍꯥꯏꯔꯤ꯫ ꯃꯅꯤꯄꯨꯔꯤ ꯁꯥꯍꯤꯇ꯭ꯌ ꯄꯔꯤꯁꯗ ꯑꯁꯥꯝ ꯂꯈꯤꯄꯨꯔ ꯗꯤꯁꯇ꯭ꯔꯤꯛ ꯀꯃꯤꯇꯤꯅ ꯁꯤꯟꯗꯨꯅ ꯃꯅꯤꯄꯨꯔꯤ ꯃꯦꯗꯤꯌꯝ ꯁ꯭ꯀꯨꯜꯁꯤꯡ ꯐꯒꯠꯍꯟꯅꯕ ꯑꯃꯗꯤ ꯇꯔꯥꯝꯅ ꯑꯣꯛꯄꯒꯤ ꯊꯧꯔꯝ ꯑꯃ ꯀꯁꯥꯔꯒꯤ ꯖꯣꯏꯄꯨꯔ ꯃꯌꯥꯏ ꯂꯩꯀꯥꯏꯒꯤ ꯀꯝꯃ꯭ꯌꯨꯅꯤꯇꯤ ꯍꯣꯜꯗ ꯉꯔꯥꯡ ꯑꯦꯄ꯭ꯔꯤꯜꯒꯤ ꯇꯥꯡ 30ꯗ ꯄꯥꯡꯊꯣꯛꯈ꯭ꯔꯦ꯫ ꯊꯧꯔꯝ ꯑꯗꯨꯗ ꯌꯨꯝꯅꯥꯝ ꯅꯗꯤꯌꯥꯆꯥꯟ, ꯄ꯭ꯔꯦꯁꯤꯗꯦꯟꯠ, ꯃꯅꯤꯄꯨꯔꯤ ꯁꯥꯍꯤꯇ꯭ꯌ ꯄꯔꯤꯁꯗ, ꯂꯈꯤꯄꯨꯔ district committee, doctor K.N. ꯆꯥꯟ, ꯃꯦꯝꯕꯔ, ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗ, ꯁꯥꯍꯤꯇ꯭ꯌ ꯑꯀꯥꯗꯃꯤ, ꯅ꯭ꯌꯨ ꯗꯦꯜꯂꯤ, ꯃꯣꯏꯔꯥꯡꯊꯦꯝ ꯒꯧꯔꯍꯔꯤ, ꯄ꯭ꯔꯦꯁꯤꯗꯦꯟꯠ, ꯃꯅꯤꯄꯨꯔꯤ ꯁꯥꯍꯤꯇ꯭ꯌ ꯄꯔꯤꯁꯗ, ꯖꯣꯏꯄꯨꯔ ꯀꯝꯔꯪꯒꯥ ꯕ꯭ꯔꯥꯟꯆ, ꯉꯥꯉꯣꯝ ꯕꯥꯕꯥꯃꯆꯥ, ꯑꯏꯕ, ꯏꯕꯣꯇꯣꯟ, ꯍꯦꯗꯃꯥꯁꯇꯔ, A. ꯀꯤꯔꯇꯤ ꯃꯦꯃꯣꯔꯤꯌꯦꯜ M.E. School ꯑꯃꯗꯤ ꯂꯨꯀ꯭ꯔꯥꯝ ꯅꯤꯂꯆꯟꯗ꯭ꯔꯅ ꯃꯤꯐꯝ ꯃꯄꯨ, ꯑꯊꯣꯏꯕ ꯃꯤꯊꯨꯡ ꯑꯃꯁꯨꯡ ꯏꯀꯥꯏ ꯈꯨꯝꯅꯖꯕ ꯃꯤꯊꯨꯡꯁꯤꯡ ꯑꯣꯏꯅ ꯗꯥꯏꯁꯇ ꯐꯝꯈꯤ꯫ ꯃꯩꯔꯥ ꯆꯨꯈꯠꯇꯨꯅ ꯊꯧꯔꯝ ꯍꯧꯗꯣꯛꯂꯕ ꯃꯇꯨꯡꯗ ꯌꯨꯝꯅꯥꯝ ꯕꯤꯔ ꯀꯨꯃꯥꯔꯅ ꯇꯔꯥꯝꯅ ꯑꯣꯛꯄꯒꯤ ꯋꯥꯔꯣꯜ ꯄꯤꯈꯤ꯫ ꯊꯧꯔꯝ ꯑꯗꯨꯗ ꯗꯥꯛꯇꯔ K.N. ꯆꯥꯟ, ꯃꯦꯝꯕꯔ, ꯃꯅꯤꯄꯨꯔꯤ ꯂꯦꯡꯒ꯭ꯋꯦꯖ ꯑꯦꯗꯚꯥꯏꯖꯔꯤ ꯕꯣꯔꯗ, ꯁꯥꯍꯤꯇ꯭ꯌ ꯑꯀꯥꯗꯃꯤ, ꯅ꯭ꯌꯨ ꯗꯦꯜꯂꯤ, ꯀꯥꯡꯉꯕꯝ ꯁꯥꯟꯇꯤꯀꯨꯃꯥꯔ, ꯁꯃꯥꯖ ꯁꯦꯕꯛ, ꯂꯧꯈꯥꯝ ꯅꯟꯗꯀꯨꯃꯥꯔ, ꯂꯩꯃ ꯂꯤꯇꯔꯦꯔꯤ ꯒꯣꯜꯗ ꯃꯦꯗꯜ, ꯆꯥꯡꯈ꯭ꯔꯃꯌꯨꯝ ꯕꯤꯗꯤꯠ ꯀꯨꯃꯥꯔ, ꯏꯉꯨꯗꯝ ꯑꯇꯣꯜꯃꯨ ꯑꯃꯨꯕꯤ ꯗꯦꯕꯤ ꯃꯦꯃꯣꯔꯤꯌꯦꯜ ꯀꯦꯁ ꯑꯦꯋꯥꯔꯗ ꯑꯃꯗꯤ ꯍꯦꯃꯥꯕꯇꯤ ꯂꯤꯇꯔꯦꯔꯤ ꯒꯣꯜꯗ ꯃꯦꯗꯜ ꯐꯪꯈ꯭ꯔꯕꯤ ꯊꯣꯛꯆꯣꯝ ꯑꯟꯖꯅꯥꯕꯨ ꯇꯔꯥꯝꯅ ꯑꯣꯛꯈꯤ꯫ ꯉꯥꯉꯣꯝ ꯕꯁꯟꯇ ꯀꯨꯃꯥꯔ, VP, Manipuri ꯁꯥꯍꯤꯇ꯭ꯌ ꯄꯔꯤꯁꯗ ꯑꯁꯥꯝ ꯑꯃꯗꯤ ꯀꯩꯁꯥꯝ ꯆꯝꯄꯂꯥꯜ, ꯁꯦꯀ꯭ꯔꯦꯇꯔꯤ, ꯃꯅꯤꯄꯨꯔꯤ ꯁꯥꯍꯤꯇ꯭ꯌ ꯄꯔꯤꯁꯗ ꯑꯁꯥꯝꯅ ꯑꯈꯟꯅꯕ ꯋꯥꯉꯥꯡꯂꯣꯏ ꯑꯣꯏꯅ ꯊꯧꯔꯝꯒ ꯃꯔꯤ ꯂꯩꯅꯅ ꯋꯥ ꯉꯥꯡꯈꯤ꯫ ꯑꯔꯣꯏꯕꯗ ꯇꯣꯅꯥꯝꯕꯝ ꯔꯣꯕꯤꯟꯗ꯭ꯔꯅ ꯊꯥꯒꯠ ꯋꯥꯍꯩ ꯄꯤꯗꯨꯅ ꯊꯧꯔꯝ ꯑꯗꯨ ꯂꯣꯏꯁꯤꯟꯈꯤ꯫ ꯃꯅꯤꯄꯨꯔꯤ ꯁꯥꯍꯤꯇ꯭ꯌ ꯄꯔꯤꯁꯗ ꯑꯁꯥꯝ ꯂꯈꯤꯄꯨꯔ ꯗꯤꯁꯇ꯭ꯔꯤꯛ ꯀꯃꯤꯇꯤꯒꯤ ꯄꯥꯡꯊꯣꯛꯏꯕ ꯀꯟꯐꯔꯦꯟꯁ ꯑꯁꯤ ꯃꯔꯨꯑꯣꯏꯕ ꯊꯤꯝ ꯃꯅꯤꯄꯨꯔꯤ ꯃꯦꯗꯤꯌꯝꯒꯤ ꯁ꯭ꯀꯨꯜꯁꯤꯡ ꯐꯒꯠꯍꯟꯕꯒꯤ ꯃꯔꯝꯗ ꯈꯟꯅ ꯅꯩꯅꯕ꯫ ꯑꯇꯣꯞꯄ ꯂꯝꯗ ꯏꯪꯂꯤꯁ ꯃꯦꯗꯤꯌꯝ ꯆꯠꯂꯤ, ꯂꯝꯗꯝꯁꯤꯗ ꯏꯪꯂꯤꯁꯁꯨ ꯕꯪꯂꯥꯁꯨ ꯑꯅꯤꯃꯛ ꯆꯠꯂꯤ꯫ ꯃꯁꯤꯅ ꯃꯅꯤꯄꯨꯔꯤ ꯃꯦꯗꯤꯌꯝ ꯁꯤꯊꯔꯛꯄꯒꯤ ꯑꯆꯧꯕ ꯃꯔꯝ ꯑꯃ ꯑꯣꯏꯔꯛꯏ꯫ ꯑꯗꯨꯕꯨ ꯈꯔ ꯇꯝꯃꯤꯕ ꯃꯅꯤꯄꯨꯔꯤ ꯃꯦꯗꯤꯌꯝꯁꯦ ꯐꯒꯠꯍꯟꯁꯤ ꯍꯥꯏꯔꯒꯗꯤ not only teacher but also guardian ꯑꯅꯤꯃꯛꯀꯤ ꯃꯊꯧ ꯇꯥꯏ ꯍꯥꯏꯅ ꯑꯩꯅ ꯂꯧꯖꯩ꯫ ꯑꯁꯥꯝꯒꯤ ꯆꯤꯐ ꯃꯤꯅꯤꯁꯇꯔ ꯃꯇꯝ ꯑꯃꯗ ꯑꯣꯏꯔꯝꯕ ꯕꯤꯁꯅꯨꯔꯥꯝ ꯃꯦꯙꯤꯒꯤ ꯃꯇꯝꯗ ꯑꯩꯈꯣꯏ LPꯁꯤ ꯄꯨꯔꯛꯈꯤꯕꯅꯤ꯫ ꯃꯇꯝꯗꯨꯒꯤ ꯏꯖꯨꯀꯦꯁꯟ ꯃꯤꯅꯤꯁꯇꯔ ꯑꯃꯨꯜꯌ ꯀꯨꯃꯥꯔ, ꯂꯈꯤꯄꯨꯔꯒꯤꯅ ꯑꯩꯈꯣꯏꯒꯤ ꯕꯤꯁꯅꯨꯄ꯭ꯔꯤꯌꯥꯅꯤ MLAꯗꯣ, ꯃꯇꯝꯗꯨꯒ ꯗꯥꯛ ꯕꯪꯂꯥꯗ ꯂꯩꯔꯒ ꯑꯥꯜ ꯍꯥꯌꯔ ꯁꯦꯀꯦꯟꯗꯔꯤꯗ ꯖꯨꯟꯒꯤ ꯇꯥꯡ 7ꯇ ꯅꯈꯣꯏ ꯃꯅꯤꯄꯨꯔꯤ ꯃꯦꯗꯤꯌꯝ ꯇꯝꯕ ꯌꯥꯔꯅꯤ ꯍꯥꯏꯈꯤꯕꯗꯣ, ꯑꯍꯟꯁꯤꯡꯅ ꯍꯔꯥꯎꯅꯈꯤꯕꯗꯣ ꯉꯁꯤ ꯑꯩꯈꯣꯏ ꯂꯣꯏ ꯀꯥꯎꯊꯣꯛꯈ꯭ꯔꯦ꯫ ꯑꯣꯖꯥꯁꯤꯡꯒꯤ ꯃꯆꯥ ꯃꯁꯨꯁꯨ ꯍꯧꯖꯤꯛ ꯏꯪꯂꯤꯁ ꯃꯦꯗꯤꯌꯝꯗ ꯊꯥꯔꯦ꯫ ꯑꯩꯈꯣꯏ ꯑꯣꯖꯥꯅ ꯄꯜꯂꯝꯕꯗꯨꯅꯤ, ꯏꯪꯂꯤꯁ ꯁ꯭ꯀꯨꯜꯗ ꯇꯝꯕ ꯑꯉꯥꯡ ꯈꯨꯗꯤꯡꯃꯛ ꯄ꯭ꯔꯥꯏꯚꯦꯠꯇ ꯊꯥꯏ, ꯁ꯭ꯀꯨꯜ ꯆꯠꯇ꯭ꯔꯤꯉꯩꯗ ꯑꯃꯨꯛ ꯄ꯭ꯔꯥꯏꯚꯦꯠ ꯊꯥꯏ, ꯍꯜꯂꯛꯑꯒ ꯑꯃꯨꯛ ꯄ꯭ꯔꯥꯏꯚꯦꯠ ꯊꯥꯏ꯫ ꯑꯗꯨꯅ ꯆꯍꯤ ꯑꯃꯗ ꯃꯍꯥꯛꯅ ꯄꯨꯈꯠꯀꯗꯣꯔꯤꯁꯦ ꯆꯥꯎꯔꯥꯛꯅ ꯂꯨꯄꯥ ꯂꯥꯈ 1 ꯈꯛꯇꯪ ꯄꯥꯁꯤ꯫ ꯑꯗꯨꯑꯣꯏꯗꯤ ꯆꯍꯤ 10ꯗ ꯃꯥꯅ ꯈꯣꯔꯣꯁ ꯇꯧꯈꯤꯗꯣꯔꯤꯕꯁꯦ ꯂꯨꯄꯥ ꯂꯥꯈ 10ꯅꯤ꯫ ꯃꯊꯪ ꯍꯥꯌꯔ ꯁꯦꯀꯦꯟꯗꯔꯤ ꯇꯝꯃꯝꯗꯥꯏꯗꯗꯤ ꯁꯔꯀꯥꯔꯒꯤ ꯁ꯭ꯀꯨꯜ ꯊꯤꯒꯠꯂꯛꯑꯅꯦꯕ꯫ ꯀꯗꯥꯏꯗ ꯄꯩꯁꯥ ꯂꯤꯡ ꯆꯪꯒꯦ ꯍꯥꯏꯅ꯫ ꯅꯦꯍꯔꯨ ꯈ꯭ꯋꯥꯏꯗꯒꯤ ꯍꯦꯟꯅ ꯃꯊꯧ ꯇꯥꯕ ꯃꯇꯝꯗꯨꯗ ꯁꯤꯖꯤꯟꯅꯅꯕ ꯄꯩꯁꯥꯁꯦ ꯋꯥꯁꯜꯂꯛꯏꯅꯤ꯫ ꯑꯗꯨꯅ ꯑꯩꯈꯣꯏꯒꯤ ꯑꯣꯖꯥꯅ ꯄꯟꯕꯤꯔꯝꯕꯗꯨꯅꯤ, ꯃꯁꯤ ꯑꯩꯈꯣꯏꯁꯨ ꯈꯔ ꯈꯔ ꯎꯕ ꯑꯃꯁꯨꯡ ꯈꯪꯕ ꯗꯔꯀꯥꯔ ꯂꯩꯔꯦ꯫ ꯑꯗꯨꯅ ꯍꯧꯖꯤꯛ ꯑꯩꯈꯣꯏ ꯑꯣꯖꯥꯗꯁꯨ ꯇꯥꯏꯅꯕ ꯌꯥꯗꯦ꯫ ꯑꯩꯈꯣꯏ ꯍꯟꯗꯛ ꯑꯩ ꯏꯁꯥꯃꯛ Manipuri Language Protection Coordination Committeeꯒꯤ ꯑꯩ ꯆꯤꯌꯥꯔꯃꯦꯟꯅꯤ꯫ ꯑꯩꯈꯣꯏ ꯂꯈꯤꯄꯨꯔꯗ ꯍꯟꯗꯛ ꯑꯩꯈꯣꯏ ꯀꯨꯏꯖ ꯑꯃ ꯇꯧꯖꯈꯤ꯫ ꯃꯁꯤ ꯑꯣꯖꯥꯁꯤꯡꯗ ꯑꯩꯈꯣꯏꯅ ꯂꯥꯏꯔꯤꯛ ꯇꯝꯕꯤꯗ꯭ꯔꯦ ꯍꯥꯏꯅ ꯉꯥꯡꯕꯒꯤ ꯃꯁꯤ ꯑꯩꯈꯣꯏ ꯂꯥꯜꯂꯝꯒꯅꯤ꯫ ꯑꯗꯨꯅ ꯀꯃꯥꯏꯅ ꯇꯧꯅ ꯑꯩꯈꯣꯏꯁꯨ ꯌꯥꯎꯁꯟꯗꯅ ꯑꯉꯥꯡꯁꯤꯡꯁꯦ ꯍꯥꯏꯗꯤ ꯑꯦꯟꯀꯔꯦꯖꯃꯦꯟ, ꯃꯈꯣꯏꯗ ꯊꯧꯅꯥ ꯍꯥꯞꯀꯠꯄ ꯌꯥꯕ꯭ꯔꯥ ꯌꯦꯡꯁꯦ ꯍꯥꯏꯅ ꯑꯩꯈꯣꯏ ꯑꯣꯖꯥ ꯕꯕꯥ ꯁꯅꯥ ꯃꯆꯥꯅ ꯍꯥꯏꯈꯤꯕꯒꯨꯝꯅ ꯏꯪꯒ꯭ꯔꯦꯖꯤ ꯃꯤꯗꯤꯌꯝꯒꯤ ꯁꯥꯇ꯭ꯔ ꯑꯉꯥꯡ ꯑꯃꯠꯇ ꯌꯥꯎꯍꯟꯗꯦ꯫ ꯃꯅꯤꯄꯨꯔꯤ ꯃꯤꯗꯤꯌꯝꯒꯤ ꯑꯉꯥꯡꯁꯤꯡ ꯈꯣꯝꯃꯒ ꯑꯩꯈꯣꯏꯅ ꯀꯨꯏꯖ ꯑꯃ ꯇꯧꯈꯤꯑꯕ꯫ ꯃꯁꯤꯒꯤ ꯀꯥꯟꯅꯕ ꯂꯩ꯫ ꯃꯔꯝꯗꯤ ꯍꯧꯈꯤꯕ ꯑꯩꯈꯣꯏꯒꯤ ꯒꯨꯅꯣꯠꯁꯣꯞꯀꯤ ꯃꯃꯥꯡꯗ ꯑꯩꯈꯣꯏ ꯇꯧꯖꯕꯅꯤ꯫ ꯍꯧꯖꯤꯛꯁꯨ ꯑꯩꯈꯣꯏ ꯃꯇꯝ ꯌꯦꯡ ꯂꯩꯖꯔꯤ, ꯈꯤꯇꯪ ꯆꯥꯎꯕ ꯑꯉꯥꯡꯗ ꯇꯧꯒꯦ ꯍꯥꯏꯅ꯫ ꯒꯨꯅꯣꯠꯁꯣꯞꯀꯤ ꯃꯃꯥꯡꯗ ꯑꯩꯈꯣꯏ ꯇꯧꯖꯕꯅꯤ, ꯑꯉꯥꯡꯁꯤꯡꯒꯤ ꯄꯣꯔꯤꯈꯥꯒꯤꯁꯨ ꯃꯃꯥꯡꯗ ꯑꯩꯈꯣꯏ ꯇꯧꯖꯕꯅꯤ꯫ ꯀꯨꯏꯖ ꯇꯧꯅꯤ ꯍꯥꯏꯅ ꯍꯥꯏꯕꯗꯨꯗꯗꯤ ꯑꯣꯖꯥꯁꯤꯡꯁꯨ ꯑꯉꯥꯡꯁꯤꯡꯁꯨ ꯊꯋꯥꯏ ꯌꯥꯎꯅ ꯍꯣꯠꯅꯔꯕꯅꯤꯅ ꯀꯨꯏꯖꯁꯨ ꯐꯖꯅ ꯄꯥꯡꯊꯣꯛꯈ꯭ꯔꯦ꯫ ꯑꯉꯥꯡꯁꯤꯡꯁꯨ ꯄꯣꯔꯤꯈꯥ ꯐꯖꯅ ꯊꯥꯏ ꯍꯥꯏꯅ ꯑꯣꯖꯥꯁꯤꯡꯗꯒꯤ ꯑꯩꯈꯣꯏꯒꯤ ꯕꯦꯛꯑꯞ ꯂꯥꯛꯏ꯫ ꯄꯣꯏꯟ ꯑꯃꯅꯤ ꯊꯥꯡꯒꯠꯆꯅꯤꯡꯉꯤ꯫ ꯑꯩꯈꯣꯏꯅ ꯏꯃꯥ ꯂꯣꯟꯕꯨ ꯍꯤꯡꯍꯟꯁꯤ ꯍꯥꯏꯔꯒ ꯃꯦꯇ꯭ꯔꯤꯛ ꯔꯤꯖꯜ ꯂꯥꯛꯄ ꯃꯇꯝꯗꯗꯤ ꯏꯪꯂꯤꯁꯀꯤ ꯁꯥꯇ꯭ꯔꯁꯤꯡ ꯐꯖ ꯐꯖꯅ ꯄꯥꯁ ꯇꯧꯕ, ꯍꯥꯏꯗꯤ ꯍꯥꯏ ꯀ꯭ꯂꯥꯁ, ꯍꯥꯏ ꯐꯥꯏ ꯐꯦꯃꯤꯂꯤꯒꯤ ꯁꯥꯇ꯭ꯔꯁꯤꯡꯗ ꯑꯦꯋꯥꯔꯗ ꯄꯤꯕꯁꯦ ꯑꯩꯒꯤꯗꯃꯛꯇ ꯑꯣꯏꯅꯗꯤ ꯏꯃꯥ ꯂꯣꯟ ꯅꯨꯡꯁꯤꯕ ꯇꯥꯔꯗꯤ ꯃꯁꯤ ꯗ꯭ꯔꯣꯞ ꯇꯧꯕꯤꯌꯨ, ꯁ꯭ꯇꯣꯞ ꯏꯠ꯫ ꯃꯁꯤ ꯁ꯭ꯇꯣꯞ ꯇꯧꯕ ꯄꯥꯝꯃꯤ꯫ ꯅꯝꯕꯔ 1 ꯄꯣꯏꯟ꯫ ꯑꯗꯨꯒ ꯁꯦꯟꯒꯤ ꯃꯁꯤꯡꯁꯨ ꯃꯅꯤꯄꯨꯔ ꯃꯦꯗꯤꯌꯝꯗ ꯇꯝꯕ ꯁꯥꯇ꯭ꯔꯁꯤꯡ ꯑꯁꯦ ꯃꯔꯥꯏꯕꯛ ꯊꯤꯔꯕ, ꯃꯃꯥꯅ ꯂꯧ ꯊꯤꯟꯕꯒꯤ, ꯁꯄꯣꯁ, ꯍꯥꯏꯗꯤ ꯂꯧ ꯂꯤꯡꯕꯒꯤ ꯆꯥꯕꯨ ꯊꯤꯟꯒꯗ꯭ꯔꯥ, ꯄꯄꯥꯒꯤ ꯅꯣꯠ ꯍꯣ, ꯃꯗꯨꯒꯤ ꯑꯋꯥꯕ ꯀꯌꯥꯗꯣ ꯅꯪꯉꯒ ꯍꯧꯒꯠꯂꯛꯏꯕ ꯁꯥꯇ꯭ꯔꯁꯤꯡꯅ ꯐꯥꯔꯁ ꯗꯤꯕꯤꯖꯟ ꯇꯧꯕꯁꯦ ꯂꯨꯄꯥ 10,000 ꯂꯩꯅ ꯊꯝꯖꯒꯦ꯫ ꯑꯗꯨꯒ ꯃꯁꯤꯁꯨ ꯈꯔ ꯍꯦꯟꯅ ꯍꯦꯟꯒꯠꯍꯟꯕꯤꯌꯨ꯫ ꯀꯔꯤ ꯍꯥꯏꯗꯤ ꯑꯉꯥꯡꯗ ꯊꯧꯅꯥ ꯑꯃ ꯍꯥꯞꯄꯤꯕ ꯍꯥꯏꯁꯦ ꯑꯩꯈꯣꯏꯅ ꯃꯁꯤ ꯇꯧꯐꯝ ꯊꯣꯛꯄ꯭ꯔꯥ? ꯃꯁꯤꯒꯤ ꯔꯦꯁꯄꯣꯟꯁꯤꯕꯤꯂꯤꯇꯤ ꯑꯁꯦ ꯃꯅꯤꯄꯨꯔ ꯁꯥꯍꯤꯇ꯭ꯌ ꯄꯔꯤꯁꯠꯁꯨ ꯃꯆꯦꯠ ꯑꯃ ꯑꯣꯏꯔꯁꯨ ꯂꯧꯍꯟꯅꯤꯡꯉꯤ ꯍꯥꯏꯕ ꯋꯥꯐꯝꯁꯤꯃꯒ ꯊꯝꯖꯒꯦ꯫ ꯏꯟꯖꯤꯅꯤꯌꯥꯔ ꯇꯝꯃꯒ ꯑꯃꯨꯛꯀ ꯀꯣꯝꯄꯦꯅꯤꯗ ꯑꯃꯦꯔꯤꯀꯥꯗ ꯂꯩꯈꯤ꯫ ꯃꯅꯤꯄꯨꯔꯤ ꯃꯦꯗꯤꯌꯝ ꯇꯝꯃꯒ ꯃꯥꯡꯕ ꯅꯠꯇꯦ꯫ ꯇꯧꯏꯒꯨꯝꯕꯁꯨꯡ ꯉꯁꯥꯏꯒꯤ ꯑꯣꯖꯥꯁꯤꯡꯒ ꯒꯥꯔꯖꯤꯌꯥꯟꯁꯤꯡꯒ ꯂꯩꯅꯕ ꯃꯔꯤꯁꯤꯗꯤ ꯌꯥꯝꯅ ꯆꯦꯛꯁꯤꯟꯕ ꯇꯥꯏ꯫ ꯉꯁꯥꯏ ꯅꯨꯡꯐꯧ ꯇꯨꯔꯦꯟ ꯆꯦꯜꯂꯤꯕ ꯇꯨꯔꯦꯟꯁꯤ ꯂꯩꯔꯥꯏ ꯑꯅꯤꯅ ꯆꯞꯄꯒ ꯄꯨꯈ꯭ꯔꯤꯅꯤ ꯏꯁꯤꯡꯁꯤ ꯏꯄꯥꯛ ꯌꯧꯅꯕ꯫ ꯃꯇꯧ ꯑꯁꯤꯒꯨꯝꯅ ꯉꯁꯥꯏꯒꯤ ꯒꯥꯔꯖꯤꯌꯥꯟꯅ ꯂꯩꯔꯥꯏ ꯑꯃ ꯑꯣꯏꯕꯤꯌꯨ, ꯑꯣꯖꯥꯁꯤꯡꯅ ꯂꯩꯔꯥꯏ ꯑꯃ ꯑꯣꯏꯕꯤꯔꯦ ꯍꯥꯏꯔꯒ ꯁꯥꯇ꯭ꯔꯁꯤꯡꯁꯤꯅ ꯇꯨꯔꯦꯟꯒꯤ ꯃꯁꯛ ꯂꯧꯔꯗꯅ ꯒꯣꯜꯗꯨ ꯐꯪꯅꯅꯕꯒꯤꯗꯃꯛꯇ ꯑꯣꯖꯥꯒ ꯁꯥꯇ꯭ꯔꯒ, ꯑꯣꯖꯥꯒ ꯒꯥꯔꯖꯤꯌꯥꯟꯁꯤꯡꯒ ꯃꯇꯝ ꯄꯨꯝꯅꯃꯛꯇ ꯃꯔꯤ ꯂꯩꯅꯕꯁꯦ ꯆꯪꯉꯤ ꯍꯥꯏꯅ ꯃꯁꯤ ꯍꯥꯏꯕ ꯃꯇꯝꯗ ꯑꯋꯥꯠꯄꯁꯤꯡꯁꯦ ꯑꯗꯨꯅ ꯑꯣꯏꯕ꯭ꯔꯥ ꯈꯪꯗꯦ꯫ ꯍꯥꯏꯗꯤ ꯉꯁꯤ ꯑꯁꯤꯗ ꯁꯥꯍꯤꯇ꯭ꯌ ꯄꯔꯤꯁꯣꯗꯅ ꯊꯥꯗꯕꯤꯔꯝꯃꯤꯕꯁꯦ, ꯃꯐꯝꯗꯨꯒꯗꯤ ꯑꯩ ꯔꯤꯖꯜ ꯐꯪꯗꯕꯅꯤꯅ ꯉꯁꯤ ꯃꯌꯥꯝꯅ ꯎꯅꯔꯤꯁꯦ ꯑꯩ ꯌꯥꯝꯅ ꯅꯨꯡꯉꯥꯏꯖꯩ꯫ ꯃꯁꯤꯃꯛꯇꯤ ꯑꯩꯅ ꯁꯥꯍꯤꯇ꯭ꯌ ꯄꯔꯤꯁꯣꯗ ꯆꯪꯖꯔꯨꯕꯒꯤ ꯃꯍꯩ ꯌꯥꯜꯂꯦ ꯍꯥꯏꯅ ꯑꯩ ꯂꯧꯖꯩ꯫ ꯁꯔꯀꯥꯔꯅ ꯄꯤꯔꯛꯄ ꯁꯦꯟꯁꯨ ꯌꯥꯝꯅ ꯃꯔꯥꯡ ꯀꯥꯏꯅ ꯐꯪꯉꯦ꯫ ꯍꯥꯏꯔꯤꯕꯁꯤꯁꯨ ꯄꯥꯎꯗꯝ ꯑꯩꯅ ꯇꯝꯖꯔꯤ, ꯃꯗꯨꯗꯤ ꯀꯔꯄꯁ ꯐꯟ ꯍꯥꯏꯔꯤꯕ ꯑꯗꯨꯗꯒꯤ ꯁꯔꯀꯥꯔꯅ ꯂꯨꯄꯥ ꯀ꯭ꯔꯣꯔ 3 ꯄꯤꯕꯤꯔꯛꯈꯤ꯫ ꯑꯁꯥꯝ ꯃꯅꯤꯄꯨꯔꯤ ꯁꯥꯍꯤꯇ꯭ꯌ ꯄꯔꯤꯁꯗ ꯑꯁꯥꯝꯗ ꯂꯨꯄꯥ ꯀ꯭ꯔꯣꯔ 3 ꯑꯁꯤꯗꯒꯤ ꯁꯦꯟꯐꯝ ꯑꯁꯦ ꯑꯅꯤꯔꯛ ꯊꯣꯛꯅ ꯄꯤꯔꯛꯄꯗ ꯂꯣꯏꯅ ꯐꯪꯉꯦ꯫ ꯂꯣꯏꯅ ꯐꯪꯕꯁꯤꯗ ꯂꯨꯄꯥ ꯂꯥꯈ 7 ꯃꯨꯛꯇꯤ ꯃꯈꯣꯏ ꯀꯛꯊꯣꯛ ꯀꯛꯁꯤꯟ ꯈꯔ ꯇꯧꯈ꯭ꯔꯦ ꯍꯥꯏꯔꯒ ꯑꯇꯩꯁꯦ ꯃꯄꯨꯡ ꯐꯥꯅ ꯃꯅꯤꯄꯨꯔꯤ ꯁꯥꯍꯤꯇ꯭ꯌ ꯄꯔꯤꯁꯗꯀꯤ ꯐꯟꯗ DCꯅꯆꯤꯡꯕ ꯑꯆꯧ ꯑꯁꯥꯡꯁꯤꯡ ꯄꯨꯝꯅꯃꯛ ꯌꯥꯎꯔꯦ ꯍꯥꯏꯔꯒ ꯍꯥꯏꯔꯤꯕ ꯁꯦꯟꯐꯝ ꯑꯁꯦ ꯊꯝꯕꯅꯤ꯫ ꯕꯦꯡꯛꯇ, ꯍꯥꯏꯔꯤꯕ ꯕꯦꯡꯛꯇ ꯊꯝꯃꯤꯕ ꯁꯦꯟꯐꯝ ꯑꯁꯤꯗꯒꯤ ꯃꯅꯤꯄꯨꯔꯤ ꯁꯥꯍꯤꯇ꯭ꯌ ꯄꯔꯤꯁꯗꯅ ꯃꯔꯝ ꯆꯥꯗꯅ ꯄꯩꯁꯥ ꯑꯅꯥꯝꯇ ꯈꯔꯆ ꯇꯧꯕ ꯌꯥꯔꯣꯏ꯫ ꯊꯣꯏꯗꯣꯛ ꯍꯦꯟꯗꯣꯛꯅ ꯑꯁꯤꯒꯨꯝꯕ ꯀꯦꯝꯞ ꯇꯧꯕ, ꯑꯦꯋꯥꯔꯅꯦꯁ ꯀꯦꯝꯞ ꯇꯧꯕ, ꯂꯥꯏꯔꯤꯛ ꯐꯣꯡꯕ, ꯅꯧꯅ ꯂꯥꯏꯔꯤꯛ ꯏꯔꯤꯕꯁꯤꯡꯕꯨ ꯊꯧꯒꯠꯄ, ꯑꯗꯨꯒ ꯁꯦꯃꯤꯅꯥꯔ ꯇꯧꯕ, ꯁꯤꯝꯄꯣꯁꯤꯌꯝ ꯇꯧꯕ, ꯑꯦꯋꯥꯔꯅꯦꯁ ꯀꯦꯝꯞ ꯇꯧꯕ ꯄꯨꯝꯅꯃꯛ ꯑꯁꯦ ꯃꯁꯦ ꯌꯥꯝ ꯂꯨꯅ ꯇꯧꯏ ꯑꯉꯥꯡꯁꯤꯡꯁꯤꯅ ꯑꯩꯕꯨ꯫ ꯍꯥꯟꯅꯁꯨ ꯑꯉꯥꯡꯈꯩ ꯈꯣꯝꯒꯠꯂꯒ ꯑꯩꯅ ꯁ꯭ꯀꯨꯜꯁꯦ ꯃꯀꯣꯛ ꯑꯣꯏꯅ ꯂꯤꯡꯈꯠꯈꯤꯕꯅꯤ꯫ ꯑꯉꯥꯡ ꯉꯥꯛꯇꯅꯤ, ꯏꯃꯥꯟꯅꯕ ꯑꯃ ꯌꯥꯎꯗꯦ ꯃꯇꯝꯗꯨꯗ꯫ ꯑꯃꯐꯥꯎ ꯌꯥꯎꯗꯦ ꯏꯃꯥꯟꯅꯕ, ꯃꯈꯥ ꯉꯥꯛꯇꯅꯤ ꯑꯩꯒꯤ꯫ ꯑꯗꯣ ꯑꯩꯅ ꯏꯃꯥꯔꯣꯟꯁꯦ ꯀꯌꯥꯃꯨꯛ ꯌꯥꯝꯅ ꯄꯥꯝꯖꯒꯦ ꯍꯥꯏꯕꯗꯣ ꯉꯁꯤ ꯐꯥꯎꯗ, ꯉꯁꯤ ꯑꯩ ꯄꯨꯛꯅꯤꯡꯁꯦ, ꯑꯩ ꯉꯁꯤ ꯁꯤꯗ ꯂꯥꯛꯇꯅ ꯀꯧꯈꯠꯂꯛꯏꯁꯦ, ꯑꯩ ꯄꯨꯛꯅꯤꯡꯁꯦ ꯌꯥꯝꯅ ꯅꯨꯡꯁꯤ, ꯌꯥꯝꯅ ꯅꯨꯡꯁꯤꯌꯦ꯫ ꯄꯦꯜꯂꯦꯕ ꯑꯩꯅ ꯇꯧꯔꯝꯕ ꯃꯌꯥꯝꯗꯣ꯫ ꯍꯧꯖꯤꯛꯇꯅꯤ ꯑꯁꯤ ꯁ꯭ꯀꯨꯜꯁꯦ ꯂꯣꯏꯔꯒ ꯑꯃꯨꯛ ꯀꯃꯒꯥꯗ ꯑꯃꯨꯛ ꯀꯃꯥꯏꯅ ꯇꯝꯗꯣꯔꯤ ꯍꯥꯏꯅ ꯀꯃꯒꯥꯁꯤꯒ ꯃꯤꯇꯤꯡ ꯆꯠꯄꯁꯤꯒ ꯁꯤꯔꯝꯃꯤꯅꯦ꯫ ꯅꯣꯡ ꯇꯥꯈ꯭ꯔꯗꯤ ꯐꯤ ꯇꯨꯞꯄꯒ ꯁꯥꯏꯀꯜ ꯇꯣꯡꯉꯒ ꯑꯗꯨꯃꯥꯏꯅ ꯇꯧꯗꯅ ꯂꯦꯜꯂꯛꯏꯅꯤ ꯑꯩ꯫ ꯍꯧꯖꯤꯛꯁꯦ ꯑꯩꯍꯥꯛ ꯌꯥꯝꯅ ꯑꯍꯜ ꯑꯣꯏꯔꯦ꯫ ꯋꯥꯗꯤ ꯌꯥꯝ ꯉꯥꯡꯅꯤꯡꯉꯤ, ꯑꯗꯨꯕꯨ ꯋꯥ ꯉꯥꯡꯕ ꯉꯝꯗꯦ꯫ ꯂꯣꯟ ꯑꯃꯕꯨ ꯍꯟꯊꯔꯒ ꯂꯣꯟ ꯑꯃꯕꯨ ꯊꯥꯡꯒꯠꯄ, ꯏꯃꯥꯕꯨ ꯅꯦꯠꯂꯒ ꯃꯤꯃꯥꯕꯨ ꯏꯃꯥꯅꯦ ꯍꯥꯏꯅ ꯍꯥꯏꯕꯗꯣ ꯑꯗꯨꯁꯨ ꯑꯩ ꯌꯥꯖꯅꯤꯡꯗꯦ꯫ ꯑꯗꯨꯅ ꯁꯨꯞꯅꯇꯒꯤ ꯑꯩ ꯕꯖꯥꯔꯗ ꯆꯠꯂꯒ ꯂꯣꯟ, ꯕꯪꯂꯥ ꯂꯣꯟ ꯉꯥꯡꯉꯤ ꯍꯥꯏꯕꯒꯤꯗꯃꯛꯇ ꯑꯩ ꯕꯪꯂꯥ ꯇꯝꯕꯗꯨꯗꯤ ꯑꯩꯒꯤ ꯋꯥꯈꯜꯗ ꯌꯥꯝꯅ, ꯍꯥꯏꯗꯤ, ꯑꯔꯥꯟꯕ ꯋꯥꯈꯜ ꯑꯃ ꯑꯣꯏꯔꯝꯒꯗ꯭ꯔꯥ꯫ ꯃꯅꯤꯄꯨꯔꯤ ꯁꯥꯍꯤꯇ꯭ꯌ ꯄꯔꯤꯁꯠ ꯈꯥ ꯁꯣꯅꯥꯏ ꯃꯁꯥꯅ ꯁꯤꯜ ꯂꯥꯡꯗꯨꯅ ꯍꯟꯗꯛꯇ ꯃꯅꯤꯄꯨꯔꯤ ꯁꯥꯍꯤꯇ꯭ꯌ ꯄꯔꯤꯁꯠꯀꯤ 61ꯁꯨꯕ ꯆꯍꯤꯒꯤ ꯃꯤꯐꯝꯗ ꯄꯔꯤꯁꯠꯅ ꯏꯀꯥꯏ ꯈꯨꯝꯅꯕꯤꯔꯛꯈ꯭ꯔꯕ ꯑꯣꯖꯥ ꯑꯍꯨꯝꯕꯨ ꯇꯔꯥꯝꯅ ꯑꯣꯛꯄꯒꯤ ꯃꯤꯐꯝ ꯑꯃ ꯊꯥꯡꯖꯝ ꯂꯩꯀꯥꯏ ꯁꯣꯅꯥꯏ ꯀꯁꯥꯔꯗ ꯂꯩꯕ ꯗꯛꯈꯤꯟ ꯃꯣꯍꯟꯄꯨꯔ ME ꯁ꯭ꯀꯨꯜꯗ ꯑꯦꯄ꯭ꯔꯤꯜꯒꯤ ꯇꯥꯡ 30ꯗ ꯄꯥꯡꯊꯣꯛꯈ꯭ꯔꯦ꯫ ꯂꯨꯞ ꯑꯁꯤꯒꯤ ꯄ꯭ꯔꯦꯁꯤꯗꯦꯟꯠ ꯌꯥꯡꯂꯦꯝ ꯒꯧꯔ ꯀꯨꯃꯥꯔꯅ ꯃꯤꯐꯝ ꯃꯄꯨ ꯑꯣꯏꯗꯨꯅ ꯄꯥꯡꯊꯣꯛꯈꯤꯕ ꯊꯧꯔꯝꯗ ꯄꯔꯤꯁꯠꯅ ꯕꯥꯏꯗ꯭ꯌꯚꯨꯁꯟ ꯃꯤꯡꯊꯣꯜ ꯄꯤꯔꯛꯈ꯭ꯔꯕ ꯑꯣꯖꯥ ꯊꯤꯛꯅꯥꯝ ꯒꯪꯒꯥ, ꯑꯊꯣꯏꯔꯦꯜ ꯑꯣꯖꯥ ꯃꯤꯡꯊꯣꯜ ꯄꯤꯔꯛꯈ꯭ꯔꯕ ꯑꯣꯖꯥ ꯂꯧꯔꯦꯝꯕꯝ ꯂꯤꯂꯥꯆꯥꯟ ꯑꯃꯗꯤ ꯅꯠꯚꯨꯁꯟ ꯃꯤꯡꯊꯣꯜ ꯄꯤꯕꯤꯔꯛꯈ꯭ꯔꯕ ꯂꯩꯈꯤꯗ꯭ꯔꯕ ꯑꯣꯖꯥ ꯃꯨꯇꯨꯝ ꯆꯤꯡꯂꯦꯟꯒꯤ ꯂꯣꯏꯅꯕꯤꯗ ꯇꯔꯥꯝꯅ ꯑꯣꯛꯄ ꯋꯥꯍꯩꯒ ꯂꯣꯏꯅꯅ ꯂꯦꯡꯌꯥꯟ ꯐꯤ ꯈꯨꯗꯣꯜ ꯇꯝꯈꯤ꯫ ꯃꯤꯐꯝꯗ ꯇꯤꯟꯈꯤꯕ ꯑꯈꯟꯅꯕ ꯃꯤꯑꯣꯏꯁꯤꯡꯒꯤ ꯃꯅꯨꯡꯗ ꯑꯣꯖꯥ ꯃꯌꯦꯡꯕꯝ ꯉꯧꯕ, ꯏꯔꯣꯝ ꯕ꯭ꯔꯖꯀꯤꯁꯣꯔ, ꯍꯣꯗꯥꯝ ꯅꯤꯔꯦꯟꯗ꯭ꯔ, ꯃꯣꯏꯔꯥꯡ ꯔꯥꯙꯥꯃꯣꯍꯟ, ꯂꯧꯔꯦꯝꯕꯝ ꯗꯣꯔꯦꯟꯗ꯭ꯔꯣ, ꯈꯥꯉꯦꯝꯕꯝ ꯕꯤꯗ꯭ꯌꯥꯆꯟꯗ꯭ꯔ, ꯈꯦꯇ꯭ꯔꯤꯃꯌꯨꯝ ꯏꯕꯨꯡꯍꯜ ꯑꯁꯤꯅꯆꯤꯡꯕ ꯑꯣꯖꯥꯁꯤꯡ ꯑꯁꯤꯅ ꯈꯨꯟꯅꯥꯏ ꯑꯁꯤꯗ ꯇꯝꯕꯤꯔꯤꯕ ꯃꯃꯜ ꯌꯥꯝꯂꯕ ꯈꯨꯗꯣꯜꯁꯤꯡ ꯁꯤꯡꯊꯥꯕꯒ ꯂꯣꯏꯅꯅ ꯁꯥꯍꯤꯇ꯭ꯌ ꯄꯔꯤꯁꯠꯄꯨꯁꯨ ꯊꯥꯒꯠꯄ ꯐꯣꯡꯗꯣꯛꯈꯤ꯫ ꯑꯔꯣꯏꯕꯗ ꯅꯠꯚꯨꯁꯟ ꯑꯣꯖꯥ ꯃꯨꯇꯨꯝ ꯆꯤꯡꯂꯦꯟꯒꯤ ꯊꯋꯥꯏꯅ ꯏꯪꯅ ꯆꯤꯛꯅ ꯂꯩꯔꯨꯅꯕ ꯃꯤꯅꯤꯠ 1 ꯇꯨꯃꯤꯟꯅ ꯂꯦꯞꯇꯨꯅ ꯃꯄꯨꯗ ꯊꯧꯅꯤꯖꯈꯤ ꯍꯥꯏꯅ ꯃꯅꯤꯄꯨꯔꯤ ꯁꯥꯍꯤꯇ꯭ꯌ ꯄꯔꯤꯁꯠ ꯈꯥ ꯁꯣꯅꯥꯏ ꯃꯁꯥꯒꯤ ꯁꯦꯀ꯭ꯔꯦꯇꯔꯤ ꯈꯦꯇ꯭ꯔꯤꯃꯌꯨꯝ ꯃꯅꯤꯆꯥꯟ ꯁꯤꯡꯍꯒꯤ ꯆꯦꯔꯣꯜꯗ ꯐꯣꯡꯗꯣꯔꯛꯂꯤ꯫ ꯃꯅꯤꯄꯨꯔꯤ ꯁꯥꯍꯤꯇ꯭ꯌ ꯄꯔꯤꯁꯗ ꯑꯁꯥꯝ ꯀꯥꯝꯔꯨꯞ ꯗꯤꯁꯇ꯭ꯔꯤꯛ ꯀꯃꯤꯇꯤꯒꯤ 34ꯁꯨꯕ ꯆꯍꯤꯒꯤ ꯃꯤꯐꯝꯂꯦꯟ ꯁ꯭ꯔꯤ ꯁ꯭ꯔꯤ ꯔꯥꯙꯥ ꯒꯣꯕꯤꯟ ꯃꯟꯗꯤꯔ ꯀꯝꯄ꯭ꯂꯦꯛꯁ, ꯀꯦꯀꯨꯔꯥ ꯅꯒꯔ, ꯒꯨꯋꯥꯍꯥꯇꯤ 6, ꯗꯤꯁꯄꯨꯔꯗ ꯑꯦꯄ꯭ꯔꯤꯜꯒꯤ ꯇꯥꯡ 30ꯗ ꯄꯥꯡꯊꯣꯛꯈ꯭ꯔꯦ꯫ ꯂꯨꯞ ꯑꯁꯤꯒꯤ ꯄ꯭ꯔꯦꯁꯤꯗꯦꯟꯠ ꯍꯨꯏꯔꯦꯝ ꯍꯦꯃꯥꯡꯒꯣꯅ ꯑꯌꯨꯛꯀꯤ ꯄꯨꯡ 9ꯗ ꯄꯔꯤꯁꯗꯀꯤ ꯐꯤꯔꯥꯜ ꯆꯤꯡꯈꯠꯄꯤꯈꯤ꯫ ꯄꯔꯤꯁꯗꯀꯤ ꯂꯩꯈꯤꯗ꯭ꯔꯕ ꯂꯨꯆꯤꯡꯕꯁꯤꯡꯒꯤ ꯃꯐꯝꯗ ꯍꯩ ꯂꯩ ꯀꯠꯂꯕ ꯃꯇꯨꯡ ꯖꯦꯅꯔꯦꯜ ꯑꯦꯁꯦꯝꯕ꯭ꯂꯤꯒꯤ ꯃꯤꯐꯝ ꯍꯨꯏꯔꯦꯝ ꯍꯦꯃꯥꯡꯒꯣꯅ ꯃꯤꯐꯝ ꯃꯄꯨ ꯑꯗꯨꯒ ꯂꯨꯞ ꯑꯁꯤꯒꯤ ꯚꯥꯏꯁ ꯄ꯭ꯔꯦꯁꯤꯗꯦꯟꯠ ꯀꯩꯁꯥꯝ ꯍꯦꯝꯆꯟꯗ꯭ꯔ ꯑꯃꯗꯤ ꯋꯥꯍꯦꯡꯕꯝ ꯍꯦꯂꯦꯟꯁꯅꯥ, ꯂꯥꯏꯁ꯭ꯔꯝ ꯇꯔꯅꯤꯀꯥꯟꯇ ꯑꯃꯗꯤ ꯂꯥꯏꯁ꯭ꯔꯝ ꯁꯨꯀꯨꯃꯥꯔ ꯗꯥꯏꯁꯇ ꯐꯝꯈꯤ꯫ ꯇꯔꯥꯝꯅ ꯑꯣꯛꯄꯒꯤ ꯋꯥꯔꯣꯜ ꯖꯤ.ꯑꯦꯁ. ꯊꯣꯡꯒ꯭ꯔꯥ, ꯑꯦꯁꯤꯁꯇꯦꯟꯠ ꯁꯦꯀ꯭ꯔꯦꯇꯔꯤꯅ ꯄꯤꯈꯤ꯫ ꯃꯅꯤꯄꯨꯔꯤ ꯁꯥꯍꯤꯇ꯭ꯌ ꯄꯔꯤꯁꯗ ꯑꯁꯥꯝ ꯀꯥꯝꯔꯨꯞ ꯗꯤꯁꯇ꯭ꯔꯤꯛ ꯀꯃꯤꯇꯤꯒꯤ ꯁꯦꯀ꯭ꯔꯦꯇꯔꯤ ꯀꯔꯥꯝ ꯄꯨꯟꯁꯤꯅ ꯂꯨꯞ ꯑꯁꯤꯒꯤ ꯆꯍꯤꯒꯤ ꯄꯥꯎꯗꯝ ꯄꯥꯊꯣꯛꯈꯤ꯫ ꯂꯣꯏꯅꯅ ꯇ꯭ꯔꯦꯖꯔꯔ ꯔꯤꯇꯥꯌꯔꯗ ꯀꯦꯞꯇꯦꯟ H. ꯖꯣꯏꯃꯅꯤ ꯁꯤꯡꯍꯅ ꯇ꯭ꯔꯦꯖꯔꯔꯒꯤ ꯔꯤꯄꯣꯔꯠ ꯄꯥꯊꯣꯛꯈꯤ, ꯑꯗꯨꯒ ꯑꯣꯗꯤꯠ ꯔꯤꯄꯣꯔꯠ ꯑꯣꯗꯤꯇꯔ ꯀꯦ.ꯑꯩꯆ. ꯗꯤꯂꯤꯞ ꯁꯤꯡꯍꯅ ꯄꯥꯊꯣꯛꯈꯤꯕꯒ ꯂꯣꯏꯅꯅ ꯃꯤꯐꯝꯅ ꯑꯃꯠꯇ ꯑꯣꯏꯅ ꯑꯌꯥꯕ ꯄꯤꯈꯤ꯫ ꯋꯥꯉꯥꯡꯂꯣꯏ ꯑꯣꯏꯅ ꯗꯥꯛꯇꯔ ꯑꯦꯝ. ꯒꯣꯄꯥꯜ ꯁꯤꯡꯍ, ꯚꯥꯏꯁ ꯄ꯭ꯔꯦꯁꯤꯗꯦꯟꯠ, ꯒ꯭ꯋꯥꯜꯄꯥꯔꯥ ꯗꯤꯁꯇ꯭ꯔꯤꯛ, ꯑꯁꯥꯝ ꯁꯥꯍꯤꯇ꯭ꯌ ꯁꯚꯥ, ꯑꯦꯜ. ꯔꯥꯖꯀꯤꯁꯣꯔ ꯁꯤꯡꯍ, ꯌꯦꯡꯈꯣꯝ ꯎꯄꯦꯟꯗ꯭ꯔ, ꯃꯩ ꯚꯒꯠ, ꯗꯥꯛꯇꯔ ꯑꯩꯆ. ꯗꯣꯂꯦꯟ ꯁꯤꯡ, ꯂꯥꯏꯁ꯭ꯔꯝ ꯒ꯭ꯌꯥꯅꯦꯟꯗ꯭ꯔ ꯑꯃꯗꯤ ꯑꯦꯝ. ꯕꯤꯔꯃꯅꯤꯅꯆꯤꯡꯕ ꯃꯤꯑꯣꯏꯁꯤꯡꯅ ꯋꯥ ꯉꯥꯡꯈꯤ꯫ ꯃꯊꯪꯗ ꯗꯥꯛꯇꯔ ꯐꯨꯔꯤꯁꯥꯕꯝ ꯕꯤꯔꯃꯅꯤꯅ ꯃꯣꯗꯔꯦꯇꯔ ꯑꯣꯏꯗꯨꯅ ꯀꯕꯤ ꯁꯝꯃꯦꯂꯟ ꯑꯃ ꯆꯤꯡꯂꯦꯝꯅ ꯄꯥꯡꯊꯣꯛꯈꯤ ꯍꯥꯏꯅ ꯃꯅꯤꯄꯨꯔꯤ ꯁꯥꯍꯤꯇ꯭ꯌ ꯄꯔꯤꯁꯗ ꯑꯁꯥꯝ ꯀꯥꯝꯔꯨꯞ ꯗꯤꯁꯇ꯭ꯔꯤꯛ ꯀꯃꯤꯇꯤꯒꯤ ꯁꯦꯀ꯭ꯔꯦꯇꯔꯤ ꯀꯔꯥꯝ ꯄꯨꯟꯁꯤꯅ ꯄꯥꯎꯗꯝꯂꯛꯂꯤ꯫ ꯂꯈꯤꯄꯨꯔ ꯁꯕ ꯗꯤꯕꯤꯖꯟꯒꯤ ꯃꯅꯨꯡ ꯆꯟꯅ ꯂꯩꯕ ꯖꯣꯒꯥꯏ ꯃꯊꯨꯔꯥ ꯑꯦꯝ.ꯏ. ꯁ꯭ꯀꯨꯜ, ꯕꯤꯅꯥꯀꯥꯟꯗꯤ ꯄꯥꯔꯠ 1ꯗ ꯄ꯭ꯔꯙꯥꯟ ꯃꯟꯇ꯭ꯔꯤ ꯅꯔꯦꯟꯗ꯭ꯔ ꯃꯣꯗꯤꯒꯤ 100ꯔꯛ ꯁꯨꯕ ꯃꯟ ꯀꯤ ꯕꯥꯠ ꯊꯧꯔꯝꯒ ꯃꯔꯤ ꯂꯩꯅꯅ ꯄ꯭ꯔꯙꯥꯟ ꯃꯟꯇ꯭ꯔꯤꯒꯤ ꯊꯃꯣꯏꯒꯤ ꯄꯥꯎꯗꯝ ꯇꯥꯃꯤꯟꯅꯕꯒ ꯂꯣꯏꯅꯅ ꯃꯤꯐꯝ ꯑꯃ ꯉꯔꯥꯡ ꯑꯦꯄ꯭ꯔꯤꯜꯒꯤ ꯇꯥꯡ 30ꯗ ꯄꯥꯡꯊꯣꯛꯈ꯭ꯔꯦ꯫ ꯏꯉꯨꯗꯝ ꯀꯥꯟꯇ ꯕꯨꯊ ꯄꯥꯂꯛꯅ ꯄ꯭ꯔꯦꯁꯤꯗꯦꯟꯠ, ꯕꯨꯊ ꯅꯝꯕꯔ 132ꯒꯤ ꯄ꯭ꯔꯦꯁꯤꯗꯦꯟꯠ ꯏꯉꯨꯗꯝ ꯅꯤꯜꯙꯟ, ꯕꯨꯊ ꯅꯝꯕꯔ 131ꯒꯤ ꯄ꯭ꯔꯦꯁꯤꯗꯦꯟꯠ ꯊꯧꯗꯥꯝ ꯒꯧꯔꯍꯔꯤ ꯑꯃꯁꯨꯡ ꯅꯥꯟꯗꯩꯕꯝ ꯂꯛꯈꯤꯀꯥꯟꯇ, ꯁꯤꯅꯤꯌꯔ ꯁꯤꯇꯤꯖꯦꯟ, ꯕꯤꯅꯥꯀꯥꯟꯗꯤ ꯄꯥꯔꯠ 1ꯅ ꯏꯀꯥꯏ ꯈꯨꯝꯅꯕ ꯑꯃꯁꯨꯡ ꯁꯛꯅꯥꯏꯔꯕ ꯃꯤꯊꯨꯡꯂꯦꯟ ꯑꯣꯏꯅ ꯁꯔꯨꯛ ꯌꯥꯈꯤ꯫ ꯊꯧꯔꯝꯗ ꯔꯥꯍꯨꯜ ꯄꯨꯔꯀꯥꯏꯁꯇ ꯕꯤꯁꯇꯥꯔ, ꯆꯟꯗ꯭ꯔꯀꯨꯃꯥꯔ ꯁꯤꯡꯍ ꯄ꯭ꯔꯚꯥꯔꯤ ꯑꯃꯁꯨꯡ ꯑꯦꯝ. ꯃꯅꯤꯇꯣꯟ ꯁꯤꯡꯍ ꯁꯛꯇꯤ ꯀꯦꯟꯗ꯭ꯔꯒꯤ ꯃꯤꯍꯨꯠꯁꯤꯡꯒ ꯂꯣꯏꯅꯅ ꯋꯥꯔꯗ ꯅꯝꯕꯔ 2, 3 ꯑꯃꯁꯨꯡ ꯋꯥꯔꯗ ꯅꯝꯕꯔ 4ꯒꯤ ꯃꯤꯌꯥꯝꯁꯤꯡꯒ ꯂꯣꯏꯅꯅ ꯄ꯭ꯔꯙꯥꯟ ꯃꯟꯇ꯭ꯔꯤꯒꯤ 100ꯔꯛ ꯁꯨꯕ ꯃꯟ ꯀꯤ ꯕꯥꯠꯀꯤ ꯐꯖꯔꯕ ꯄꯥꯎꯇꯥꯛꯁꯤꯡ ꯇꯥꯃꯤꯟꯅꯈꯤ ꯍꯥꯏꯅ ꯏꯉꯨꯗꯝ ꯅꯤꯜꯕꯤꯔꯅ ꯈꯪꯍꯜꯂꯛꯂꯤ꯫ ꯗꯤꯁꯇ꯭ꯔꯤꯛ ꯀꯥꯡ ꯑꯦꯁꯣꯁꯤꯌꯦꯁꯟ ꯖꯤꯔꯤꯕꯥꯝꯅ ꯁꯤꯟꯗꯨꯅ ꯖꯤꯔꯤꯕꯥꯝꯒꯤ ꯕꯥꯕꯨꯄꯥꯔꯥꯗ ꯂꯩꯕ ꯀꯝꯃ꯭ꯌꯨꯅꯤꯇꯤ ꯍꯣꯜꯗ ꯇꯤꯝ ꯇꯔꯦꯠꯅ ꯁꯔꯨꯛ ꯌꯥꯗꯨꯅ 22ꯁꯨꯕ N ꯄꯇꯃꯥ ꯗꯦꯕꯤ ꯃꯦꯃꯣꯔꯤꯌꯦꯜ ꯃꯦꯟꯁ ꯀꯥꯡ ꯇꯨꯔꯅꯥꯃꯦꯟꯠ 2023 ꯑꯦꯄ꯭ꯔꯤꯜꯒꯤ ꯇꯥꯡ 30ꯗꯒꯤ ꯍꯧꯗꯣꯛꯈ꯭ꯔꯦ꯫ ꯉꯔꯥꯡ ꯍꯧꯗꯣꯛꯄꯒꯤ ꯃꯦꯆꯇ ꯂꯝꯂꯦꯟ ꯏꯚꯔꯒ꯭ꯔꯤꯟ ꯀ꯭ꯂꯕ, LEC ꯑꯃꯗꯤ ꯄꯥꯟꯖꯜ ꯀ꯭ꯂꯕ, PC ꯈꯨꯅꯧ ꯑꯅꯤꯅ ꯁꯥꯟꯅꯈꯤ꯫ ꯃꯦꯆ ꯑꯁꯤꯗ ꯂꯝꯂꯦꯟ ꯏꯚꯔꯒ꯭ꯔꯤꯟ ꯀ꯭ꯂꯕꯅ ꯇꯣꯁ ꯉꯝꯗꯨꯅ ꯀꯥꯡ ꯀꯥꯞꯄ ꯍꯧꯈꯤ, ꯑꯗꯨꯒ ꯄꯥꯟꯖꯜ ꯀ꯭ꯂꯕ ꯈꯨꯅꯧꯅ ꯃꯥꯏꯀꯩ ꯈꯟꯈꯤ꯫ ꯃꯦꯆ ꯑꯗꯨꯗ ꯄꯥꯟꯖꯜ ꯀ꯭ꯂꯕ ꯈꯨꯅꯧꯅ ꯂꯝꯂꯦꯟ ꯏꯚꯔꯒ꯭ꯔꯤꯟ ꯀ꯭ꯂꯕꯄꯨ ꯄꯥꯟꯖꯜ 15-10ꯗ ꯃꯥꯏꯊꯤꯍꯟꯈꯤ꯫ ꯃꯦꯆ ꯑꯗꯨꯗ L Ranjit Kumar ꯁꯤꯡꯍꯅ ꯔꯦꯐꯔꯤ ꯑꯗꯨꯒ ꯁ꯭ꯀꯣꯔꯔꯅ A ꯏꯕꯣꯇꯣꯟ ꯁꯤꯡꯅ ꯑꯣꯏꯈꯤ꯫ ꯉꯔꯥꯡ ꯍꯧꯗꯣꯛꯄꯒꯤ ꯊꯧꯔꯝ ꯑꯗꯨꯗ ꯑꯣꯜ ꯖꯤꯔꯤꯕꯥꯝ ꯁ꯭ꯄꯣꯔꯠꯁ ꯑꯦꯁꯣꯁꯤꯌꯦꯁꯟ, AJSAꯒꯤ ꯄ꯭ꯔꯁꯤꯗꯦꯟꯠ M ꯕ꯭ꯔꯖꯀꯥꯟꯇ ꯁꯤꯡ, ꯗꯤꯁꯇ꯭ꯔꯤꯛ ꯀꯥꯡ ꯑꯦꯁꯣꯁꯤꯌꯦꯁꯟ ꯖꯤꯔꯤꯕꯥꯝꯒꯤ ꯄ꯭ꯔꯁꯤꯗꯦꯟꯠ N ꯀꯨꯟꯖꯃꯣꯍꯟ ꯑꯃꯗꯤ Th ꯍꯦꯔꯥ ꯁꯤꯡꯅ ꯆꯤꯐ ꯒꯦꯁ꯭ꯠ, ꯗꯣꯅꯔ ꯑꯃꯗꯤ ꯒꯦꯁ꯭ꯠ ꯑꯣꯐ ꯑꯣꯅꯔ ꯑꯣꯏꯅ ꯗꯥꯏꯁꯇ ꯐꯝꯈꯤ꯫ ꯇꯨꯔꯅꯥꯃꯦꯟꯠ ꯑꯁꯤ IB ꯂꯩꯀꯥꯏ ꯖꯤꯔꯤꯕꯥꯝꯗ ꯂꯩꯕ N Joychandra ꯑꯃꯗꯤ ꯃꯍꯥꯛꯀꯤ ꯃꯆꯤꯟ ꯃꯅꯥꯎꯁꯤꯡꯅ ꯃꯈꯣꯏꯒꯤ ꯂꯩꯈꯤꯗ꯭ꯔꯕ ꯃꯃꯥꯒꯤ ꯃꯤꯡꯗ ꯀꯠꯆꯕ ꯀꯥꯡ ꯇꯨꯔꯅꯥꯃꯦꯟꯠꯅꯤ꯫ ꯉꯁꯤꯒꯤ ꯃꯦꯆꯇ ꯃꯤꯇꯩ ꯏꯅꯥꯠ ꯊꯧꯒꯜ ꯂꯨꯞ, MITL ꯑꯃꯗꯤ ꯃꯩꯇꯩ ꯅꯍꯥ ꯀ꯭ꯂꯕ, MNC ꯑꯅꯤꯅ ꯁꯥꯟꯅꯒꯅꯤ꯫ ꯑꯔꯣꯏꯕꯗ ꯃꯔꯨꯑꯣꯏꯕ ꯄꯥꯎ ꯑꯃꯨꯛ ꯍꯟꯅ꯫ ꯅꯦꯁꯅꯦꯜ ꯍꯥꯏꯋꯦ 37 ꯂꯝꯕꯤ ꯑꯁꯤ ꯑꯊꯨꯕ ꯃꯇꯝꯗ ꯁꯦꯝꯕꯤꯌꯨ ꯍꯥꯏꯅ All Jiribam Road Transport Drivers Unionꯅ ꯑꯄꯤꯜ ꯇꯧꯔꯛꯂꯤ꯫ ꯑꯁꯥꯝꯒꯤ 2016 ꯕꯦꯆꯀꯤ ACS officer ꯑꯅꯤ ꯌꯨꯝꯅꯥꯝ ꯑꯣꯡꯕꯤ ꯑꯔꯥꯝꯕ ꯃꯤꯅꯔꯚꯥ ꯗꯦꯕꯤ ꯑꯃꯗꯤ ꯃꯤꯁ ꯁꯪꯒꯤꯇꯥ ꯗꯦꯕꯤ ADC ꯑꯣꯏꯅ ꯄꯣꯁꯇꯤꯡ ꯄꯤꯈ꯭ꯔꯦ꯫ ꯃꯅꯤꯄꯨꯔꯤ ꯃꯦꯗꯤꯌꯝ ꯁ꯭ꯀꯨꯜꯁꯤꯡ ꯐꯒꯠꯍꯟꯅꯕ ꯑꯃꯗꯤ ꯇꯔꯥꯝꯅ ꯑꯣꯛꯄꯒꯤ ꯊꯧꯔꯝ ꯑꯃ ꯀꯁꯥꯔ ꯖꯣꯏꯄꯨꯔꯗ ꯄꯥꯡꯊꯣꯛꯈ꯭ꯔꯦ꯫ ꯁꯣꯅꯥꯏꯗ ꯄꯥꯡꯊꯣꯛꯈꯤꯕ ꯊꯧꯔꯝ ꯑꯃꯗ ꯄꯔꯤꯁꯠꯅ ꯏꯀꯥꯏ ꯈꯨꯝꯅꯕꯤꯔꯛꯈ꯭ꯔꯕ ꯑꯣꯖꯥ ꯑꯍꯨꯝꯕꯨ ꯇꯔꯥꯝꯅ ꯑꯣꯛꯈ꯭ꯔꯦ꯫ ꯃꯅꯤꯄꯨꯔꯤ ꯁꯥꯍꯤꯇ꯭ꯌ ꯄꯔꯤꯁꯠ ꯑꯁꯥꯝ ꯀꯥꯝꯔꯨꯞ ꯗꯤꯁꯇ꯭ꯔꯤꯛ ꯀꯃꯤꯇꯤꯒꯤ 34ꯁꯨꯕ ꯆꯍꯤꯒꯤ ꯃꯤꯐꯝꯂꯦꯟ ꯄꯥꯡꯊꯣꯛꯈ꯭ꯔꯦ꯫ ꯇꯣꯉꯥꯟ ꯇꯣꯉꯥꯟꯕ ꯕꯨꯊ ꯂꯦꯚꯦꯜꯒꯤ ꯃꯤꯍꯨꯠꯁꯤꯡꯒ ꯂꯣꯏꯅꯅ ꯄ꯭ꯔꯙꯥꯟ ꯃꯟꯇ꯭ꯔꯤꯒꯤ 100ꯔꯛꯁꯨꯕ ꯊꯃꯣꯏꯒꯤ ꯄꯥꯎꯗꯝ ꯇꯥꯃꯤꯟꯅꯈ꯭ꯔꯦ ꯑꯃꯁꯨꯡ 22ꯁꯨꯕ N ꯄꯇꯃꯥ ꯗꯦꯕꯤ ꯃꯦꯃꯣꯔꯤꯌꯦꯜ ꯃꯦꯟꯁ ꯀꯥꯡ ꯇꯨꯔꯅꯥꯃꯦꯟꯠ 2023 ꯍꯧꯗꯣꯛꯈ꯭ꯔꯦ꯫ ꯂꯈꯤꯄꯨꯔ ꯑꯣꯟꯂꯥꯏꯟ ꯌꯨꯇ꯭ꯌꯨꯕ ꯆꯦꯅꯦꯜꯒꯤ ꯈꯣꯝꯖꯤꯟꯕ ꯄꯥꯎ ꯁꯟꯗꯣꯛꯆꯕ ꯉꯁꯤꯒꯤ ꯑꯣꯏꯅꯗꯤ ꯃꯇꯥꯡ ꯑꯁꯤꯗ ꯂꯣꯏꯖꯔꯦ꯫